ꯅꯪꯉꯣꯟꯗꯁꯨ ꯍꯥꯏꯔꯧꯗꯅ ꯍꯧꯔꯨ ꯁꯥꯕꯅ ꯂꯣꯏꯔꯦ Hello everyone ꯑꯩ ꯉꯁꯤꯁꯨ ꯑꯅꯧꯕ ꯚꯤꯗꯤꯑꯣ ꯑꯃ ꯄꯨꯔꯒ ꯂꯥꯛꯑꯦ ꯍꯥꯎ ꯑꯗꯣ ꯉꯁꯤꯁꯦ ꯑꯩꯗꯤ ꯑꯍꯥꯟꯕ ꯐꯥꯔꯁꯇꯗꯤ ꯍꯧ ꯏꯂꯤꯁꯥ ꯊꯣꯡꯕ ꯇꯧꯔꯝꯃꯤꯅꯦꯕ ꯃꯊꯧ ꯂꯩꯇ꯭ꯔꯕ ꯑꯉꯥꯡꯅꯤ ꯃꯥꯏꯁꯦ ꯑꯩ ꯑꯍꯥꯟꯕꯗꯗꯤꯅꯦꯏꯂꯤꯁꯥꯒ ꯑꯗꯒꯤ ꯑꯁꯤꯒ ꯐꯪꯕ ꯄꯥꯟꯒ ꯊꯣꯡꯕ ꯇꯧꯔꯝꯃꯦ ꯍꯥꯎ ꯀꯔꯤꯅꯣ ꯑꯗꯣ ꯑꯩꯈꯣꯏ ꯗꯨꯀꯥꯟꯗ ꯆꯠꯂꯒ ꯏꯂꯤꯁꯥ ꯐꯪꯗꯕꯅꯤꯅ ꯑꯩꯈꯣꯏ ꯈꯖꯤꯡ ꯑꯆꯧꯕꯤꯗꯣ ꯑꯗꯨ ꯑꯣꯏꯅ ꯂꯩꯔꯒ ꯂꯥꯛꯑꯦꯕ ꯑꯩ ꯀꯩꯗꯧꯗꯣꯏꯅꯣ ꯉꯁꯤ ꯉꯥꯡꯁꯦ ꯃꯁꯦ ꯀꯩꯁꯨ ꯃꯊꯧ ꯂꯩꯇꯦ ꯑꯩꯅ ꯖꯁ ꯋꯥ ꯉꯥꯡꯈ꯭ꯔꯦꯅ ꯃꯥꯁꯨ ꯉꯥꯡꯇ ꯉꯥꯡꯒꯅꯦꯕ ꯍꯥꯎ ꯀꯔꯤ ꯑꯗꯣ ꯉꯁꯤꯁꯦ ꯑꯃꯅ ꯈꯖꯤꯡ ꯊꯣꯡꯉꯦ ꯍꯥꯎ ꯑꯃꯅ ꯑꯩ ꯈꯖꯤꯡ ꯊꯣꯡꯒꯦ ꯇꯧꯔꯤꯅꯤ ꯑꯗꯨꯗꯒꯤ ꯑꯃꯅ ꯑꯩ ꯎꯁꯣꯏ ꯃꯦꯠꯀꯦ ꯇꯧꯔꯤꯅꯦꯕ ꯍꯥꯎ ꯑꯃꯅ ꯑꯩ ꯎꯁꯣꯏꯒ ꯑꯂꯨꯒ ꯃꯦꯠꯀꯦ ꯇꯧꯔꯤꯅꯦꯕ ꯑꯗꯨꯗꯒꯤ ꯑꯩꯅ ꯈꯜꯂꯤꯕꯀꯣ ꯍꯣꯔꯦꯟ ꯇꯨꯃꯤꯟꯅ ꯍꯨꯔꯥꯟꯅ ꯁꯅꯥꯒꯤ ꯄꯨꯄꯥꯒꯤ ꯆꯥꯕꯗꯅꯦ ꯍꯥꯏꯗꯤ ꯑꯩꯅ ꯄꯤꯖꯂꯣꯏꯕꯒ ꯃꯥ ꯀꯃꯥꯏꯅ ꯔꯤꯌꯦꯛꯁ ꯇꯧꯏ ꯑꯗꯨꯗꯣ ꯑꯩ ꯔꯦꯀꯣꯔꯠ ꯇꯧꯒꯦ ꯇꯧꯔꯤꯅꯦꯕ ꯑꯗꯣ ꯃꯉꯣꯟ ꯈꯪꯍꯟꯗꯦꯕ ꯍꯣꯔꯦꯟ ꯇꯤꯁꯦ ꯀꯃꯥꯏꯅ ꯇꯧꯏ ꯀꯩꯅꯣ ꯃꯥꯁꯨ ꯀꯩꯅꯣ ꯍꯥꯏꯔꯤ ꯐꯔꯦ ꯑꯩ ꯊꯣꯡꯕ ꯍꯧꯔꯒꯦ ꯍꯧꯖꯤꯛ ꯁꯤꯅꯤ ꯑꯩꯅ ꯊꯣꯡꯗꯣꯏꯕ ꯈꯖꯤꯡꯗꯣ ꯈꯥꯡ ꯊꯥꯡꯒꯠꯂꯦ ꯍꯧꯖꯤꯛ ꯊꯣꯡꯉꯒꯦ ꯑꯩꯅ ꯁꯤ ꯎꯁꯣꯏꯁꯤꯅ ꯏꯔꯣꯟꯅꯕꯒꯤ ꯀꯩꯗꯧꯔꯒꯦ ꯀꯩꯅꯣ ꯀꯩꯁꯨꯝ ꯃꯔꯤ ꯂꯩꯇꯕꯗ ꯀꯞꯄꯤꯁꯦ ꯁꯨꯝ ꯀꯔꯤ ꯃꯔꯝ ꯂꯩꯒꯦ ꯅꯪ ꯀꯞꯄꯤꯗꯣ ꯁꯅꯥ ꯂꯪꯉꯛꯀꯅꯣ ꯏꯁ ꯃꯊꯛꯇ ꯄꯣꯠ ꯆꯩ ꯂꯣꯏ ꯍꯩꯗꯣꯛ ꯇꯥꯔꯦ ꯉꯥꯁꯦ ꯀꯥꯞꯄ ꯉꯧꯕ ꯂꯣꯏꯔꯦ ꯑꯗꯩꯁꯤꯅ ꯁꯤꯡꯒ ꯆꯅꯝꯒ ꯖꯤꯔꯥ ꯃꯄꯨꯝ ꯈꯔꯒ ꯑꯗꯒꯤ ꯀꯔꯤ ꯍꯥꯏ ꯐꯗꯤꯒꯣꯝ ꯃꯔꯨ ꯑꯗꯨ ꯈꯛꯇꯪꯒ ꯇꯧꯔꯒ ꯁꯨꯔꯦꯕ ꯑꯁꯤꯒ ꯃꯣꯔꯣꯛ ꯑꯇꯦꯛꯄꯁꯨ ꯍꯥꯞꯄꯖꯥꯏ ꯁꯨꯕꯁꯤꯒ ꯑꯗꯣ ꯑꯩꯗꯤ ꯍꯥꯞꯍꯧꯗ꯭ꯔꯦ ꯑꯗꯩꯁꯤꯒ ꯃꯥꯏ ꯉꯥ ꯉꯧꯈꯤꯕꯩ ꯊꯥꯎꯗꯨꯒ ꯑꯩꯅ ꯂꯣꯡ ꯀꯔꯥꯡ ꯈꯔ ꯍꯥꯞꯆꯜꯂꯦꯕ ꯏꯂꯥꯏꯆꯤ ꯈꯔ ꯂꯣꯡ ꯈꯔ ꯗꯥꯜꯆꯤꯅꯤ ꯈꯔ ꯃꯁꯤ ꯇꯧꯔꯤꯁꯦ ꯌꯦꯡꯉꯨ ꯃꯤ ꯆꯪꯁꯜꯂ ꯃꯤ ꯆꯥꯛ ꯊꯣꯡꯉꯤ ꯐꯨꯒꯦ ꯕꯞ ꯇꯧꯔꯤꯁꯦ ꯌꯦꯡꯉꯨ ꯃꯁꯦ ꯐꯨꯒꯦ ꯑꯆꯜꯂꯨ ꯕꯞ ꯅꯪ ꯑꯩꯄꯥ 우시대네 빠이노 하이 메시지 아우리 이 짝퉁 먹지 안 와. 짤로 시합 잘라게 오지. 마살라도 물레 아두도나 토마토 그라인드 tꯧꯔꯒ ꯊꯝꯕ ꯑꯗꯨꯗꯣ ꯍꯥꯞꯆꯜꯂꯦꯕ 누시 하이로 누시 누디 해이트래 이마 other left 시나 아이 이사나 첨제바 마살라 시 하프라디 complete 오이데 로이레 해장 통바 그래 그레이비 탐미네바 ꯑꯩꯈꯣꯏꯗꯤ ꯁꯨꯃꯥꯏꯅ ꯇꯧꯔ ꯆꯥꯕꯅꯤꯅ ꯉꯥꯏꯍꯥꯛ ꯑꯣꯝꯁꯟ ꯊꯝꯃꯒꯦ ꯍꯧꯖꯤꯛ ꯎꯁꯣꯏꯒ ꯑꯂꯨꯒꯁꯦ ꯎ ꯃꯣꯔꯣꯛꯁꯤꯃ ꯂꯣꯏ ꯊꯥꯛꯆꯜꯂꯒꯦ ꯇꯧꯏꯅꯦ ꯍꯥꯏꯗꯤ ꯑꯁꯪꯕꯅꯤꯅ ꯌꯥꯝ ꯍꯦꯟꯖꯟꯅ ꯁꯥꯔꯣꯏꯗ꯭ꯔꯥ ꯍꯥꯏꯅ ꯍꯧꯖꯤꯛꯁꯦ ꯑꯩ ꯆꯥꯛ ꯏꯟꯁꯥꯡ ꯊꯣꯡꯕ ꯂꯣꯏꯔꯦꯕ ꯁꯤꯅ ꯈꯖꯤꯡ ꯊꯣꯡꯕꯗꯣ ꯂꯩꯔꯦ ꯁꯤ
Sina usoi metpado manamdi lore umorogna metpanina sanagi papase aina ai chak thido kotok tawge amung ngatang imungda leiru chuaina angang se pusan gwaina imung thajan geba adu tawinga aina camera se sona thamauge tawrineba adu horen mana huran phado khare to huran phadradi magi mate kam jahon ge tawine madi magi first hukpaga magi reaction to kamai wi tu jenge tawine ai camera se angang gi sana potna ne losalaga thammineba to ai wi ma kura ge ko tabo tingani yang gini nang ya hobi video ni salam lala salam na hobi jangan na hobi jangan dah nang ya hobi lah अभी मजा आएगा ना भिड़ो हाउ तो सो हायो ना 하루 그냥 하루 이제 हाउ हाय कदा नहीं आए लगा तो 왜 상자고 ना ओके सभी तेरा तो गेम बजाना पड़ेगा आओ के आओ Sayang, nga jauh bani. Hobi, hobi kuat. Tenang juga, hah? Sanagi papa de chaba loi gareba ai tangai hawareba atu ma khangde ba ina record tawrido atu ai suji chaba hawrage se chak leire light sina hi jang sakara phasana udre sina usoido hi jang sai machi se khaido ge loi wana jang hala ai su chaba hawrage chakla mana loreba mana musibana mura kusadi umura mapungda ai sawena khaluba wa ma ba Kali dua macam cara. Aduh, buatnya sama deh. Wow. Ini jam berapa jam ini? Wow. usoize kotonin go bunga de mayang ga adi hawo nya ba adi motor ka taraga iron mo do jan hawo ni odi simple to sale ba alu
ꯐꯗꯤꯁꯦ ꯐꯖꯅ ꯍꯥꯎꯔꯦ 짜게 비비 roti unge ba ona sang na khá lại thua để mà cũng mỏng chân này mang thôi lên mua được nè 이승 다중에 하나도 살이래. mang thôi xài đi bây giờ xài là cái mari sẽ phải cái máy cái nó rất cái máy tôi để cái xài chưa 이제 또 너무 잘해. 정말 진짜 눈치 보내 잘하게. 뭐야 잘. 진짜 가다 그래. 뭐라고 배자 먹고 나오네. mang dấu ý rồi này. 짜고 지금 시작하게. 나만 깨봤잖아. 하고 타기 연관 빌려고.
ꯁꯥꯃꯟꯒꯤꯅ ꯃꯃꯥꯏꯗꯒ ꯁꯪꯉ ꯉꯥꯡꯉꯦ ꯑꯩꯈꯣꯏ ꯆꯥꯛ ꯆꯥꯕ ꯈꯣꯠꯆꯥꯕ ꯂꯣꯏꯔꯒ ꯑꯩ ꯀꯣꯜ ꯂꯤꯛꯀꯁꯦ ꯂꯣꯏꯁꯟ ꯈꯣꯠꯆꯟ ꯂꯣꯏꯔꯝꯃꯒꯅꯦ ꯁꯨꯝ ꯃꯄꯥꯟꯗ ꯉꯥꯏꯍꯥꯛ ꯋꯥꯛ ꯇꯧꯔꯨꯁꯦ ꯍꯥꯏꯅ ꯃꯈꯥꯗ ꯃꯤ ꯃꯌꯥꯝ ꯊꯣꯛꯅꯩꯌꯦꯕ ꯑꯗꯨꯗꯒꯤ ꯉꯥꯏꯍꯥꯛ ꯆꯠꯂꯨꯏ ꯃꯈꯥꯗ ꯑꯗꯣ ꯏꯪꯕꯅ ꯂꯣꯏ ꯃꯄꯥꯟꯗ ꯅꯨꯡꯁꯤꯠ ꯐꯖꯅ ꯁꯤꯠꯂꯦꯕ ꯈꯪꯕ꯭ꯔꯥ ꯑꯗꯩ ꯅꯣꯡꯁꯨ ꯈꯤꯇꯪ ꯅꯣꯡꯕꯨꯗꯤ ꯆꯨꯗꯕ ꯑꯗꯨꯏꯁꯨ ꯑꯩꯈꯣꯏꯒꯤ ꯂꯩꯆꯤꯟ ꯈꯤꯛꯄ ꯑꯗꯨꯃꯥꯏꯅ ꯂꯩꯆꯤꯟ ꯇꯥꯕ ꯑꯗꯨꯃꯥꯏꯅ ꯅꯣꯡ ꯃꯀꯨꯞꯁꯦ ꯈꯤꯇꯪ ꯆꯥꯏꯊꯩꯕ ꯑꯗꯨꯃꯥꯏꯅ ꯇꯧꯋꯦꯕ ꯑꯗꯨꯗꯨꯅ ꯏꯪꯕꯅ ꯂꯣꯏ ꯃꯁꯥꯁꯦ ꯑꯗꯣ ꯑꯩ ꯍꯧꯖꯤꯛ ꯀꯣꯐꯤ ꯈꯤꯇꯪ ꯊꯛꯀꯦ ꯇꯧꯔꯤꯅꯦꯕ ꯃꯁꯥꯁꯦ ꯈꯤꯇꯪ ꯁꯥꯒꯠꯅꯕ ꯑꯗꯣ ꯑꯩꯁꯦ ꯀꯣꯐꯤ ꯂꯣꯜꯂꯒꯦ ꯑꯗꯣ ꯉꯁꯥꯏꯒꯤ ꯚꯤꯗꯤꯑꯣ ꯍꯨꯔꯥꯟꯅ ꯀꯥꯞꯄꯗꯣ ꯑꯗꯨꯗꯣ ꯃꯥ ꯍꯧꯖꯤꯛꯐꯥꯎ ꯈꯪꯗꯦꯕꯀꯣ ꯑꯗꯣ ꯑꯩꯅ ꯚꯤꯗꯤꯑꯣ एडिट ꯇꯧ ꯂꯣꯏꯔꯒ ꯃꯉꯣꯟꯗ ꯍꯥꯏꯔꯒ ꯍꯥꯏꯔꯦ ꯍꯥꯏꯗ꯭ꯔꯒꯅ ꯗꯥꯏꯔꯦꯛ ꯑꯞꯂꯣꯗ ꯇꯧ ꯂꯣꯏꯔꯒ ꯃꯥꯅ ꯑꯗꯨꯝ ꯎꯖꯔꯅꯤ ꯑꯗꯨꯒ ꯃꯥꯅ ꯎꯕ ꯇꯥꯔꯗꯤ ꯉꯥꯡꯗꯣꯏꯅꯦꯕꯀꯣ ꯑꯗꯣ ꯉꯥꯡꯖꯔꯦ ꯃꯥꯅꯗꯤ ꯐꯖꯅ ꯀꯥꯞꯀꯦ ꯆꯥꯟꯅꯗ꯭ꯔꯕꯅꯤꯅ ꯑꯩꯅ ꯍꯨꯔꯥꯟ ꯑꯣꯏꯅ ꯀꯥꯞꯄꯦꯗꯅ ꯅꯠꯇ꯭ꯔꯣ ꯑꯗꯩ ꯍꯧꯖꯤꯛ ꯀꯣꯐꯤ ꯂꯣꯜꯂꯒꯦꯀꯣ ꯈꯔ ꯂꯧꯔꯦ ꯁꯧꯔꯤ ꯉꯥꯏꯍꯥꯛ ꯑꯩꯗꯤ ꯁꯨꯃꯥꯏꯅ ꯂꯩꯊꯔꯒ ꯉꯥꯏꯍꯥꯛ ꯁꯧꯍꯟ ꯊꯝꯃꯦꯕ ꯑꯩꯒꯤ ꯅꯍꯥꯟ ꯀꯣꯐꯤꯒꯤ ꯀꯞ ꯆꯥ ꯊꯛꯑꯁꯨ ꯀꯣꯐꯤ ꯊꯛꯑꯁꯨꯅ ꯀꯞ ꯑꯃꯈꯛ ꯂꯩꯔꯛꯄ ꯑꯗꯣ ꯅꯨꯄꯥꯁꯤꯅ ꯊꯨꯒꯥꯏꯕꯤꯈꯔꯦ ꯑꯗꯨꯅ ꯃꯥꯒꯤ ꯂꯪꯅꯁꯨ ꯀꯥꯏꯗꯅꯕ ꯍꯥꯏꯅ ꯂꯩꯔꯛꯄ ꯁ꯭ꯇꯤꯜꯗ ꯃꯊꯛꯇ ꯄ꯭ꯂꯥꯁꯇꯤꯛꯅ ꯌꯣꯝꯕ ꯑꯁꯤꯒ ꯑꯣꯏꯅ ꯊꯛꯇ꯭ꯔꯣꯃꯤ ꯍꯥꯏꯗꯤ ꯑꯩ ꯑꯃ ꯃꯥꯅ ꯊꯨꯒꯥꯏꯕꯒꯤ ꯃꯇꯨꯡꯗ ꯑꯇꯩ ꯂꯩꯗ꯭ꯔꯤꯑꯕ ꯑꯗꯨꯅ ꯑꯩ ꯃꯥꯒꯤꯁꯦ ꯑꯣꯏꯅ ꯊꯛꯑꯒꯦ ꯅꯨꯡꯁꯤꯗ꯭ꯔꯁꯦ ꯑꯃꯨꯛ ꯖꯥꯔꯅꯤ ꯃꯨꯠꯊꯠꯂꯒꯦ ꯑꯩꯁꯨ ꯀꯣꯐꯤꯁꯦ ꯊꯛꯑꯒ ꯑꯗꯨꯗꯒꯤ ꯉꯥꯏꯍꯥꯛ ꯃꯣꯕꯥꯏꯜ ꯁꯨꯝ ꯑꯣꯠꯈꯤꯅꯤ ꯑꯗꯨ ꯂꯣꯏꯔꯒ ꯑꯩꯁꯨ ꯇꯨꯝꯅꯕ ꯇꯧꯗ꯭ꯔꯣꯕꯅꯦꯕꯀꯣ ꯅꯨꯄꯥꯁꯤꯁꯨ ꯇꯨꯝꯈꯔꯦ ꯇꯣ ꯑꯩ ꯉꯁꯤꯒꯤ ꯚꯤꯗꯤꯑꯣꯁꯦ ꯑꯩ ꯁ꯭ꯋꯥꯏꯁꯤꯒ ꯁꯨꯝ ꯂꯣꯏꯁꯜꯂꯒꯦꯀꯣ ꯕꯥꯏ ꯕꯥꯏ